ꯑꯁꯤꯗ ꯂꯩꯔꯦ ꯇꯥꯃꯨꯅꯥꯟ ꯈꯣꯡꯕꯥꯜ ꯂꯨꯄꯥꯟꯁꯦ ꯈꯔ ꯐꯦꯁꯟ ꯇꯥꯅ ꯁꯦꯝꯕꯤꯔꯝꯃꯣ ꯌꯥꯅꯤ ꯌꯥꯅꯤ ꯕꯦꯝ ꯑꯩꯈꯣꯏꯗꯤ ꯐꯦꯁꯟꯗ ꯌꯥꯝꯅ ꯉꯥꯎꯖꯕꯗꯣ ꯍꯣꯏ ꯐꯅꯤ ꯐꯦꯁꯟ ꯇꯥꯟꯖꯒꯦ ꯆꯥ ꯄꯤꯔꯤꯃꯦꯅ ꯑꯆꯥꯄꯣꯠꯇꯤ ꯌꯥꯎꯗꯦ ꯈꯣꯡꯕꯥꯟ ꯇꯧꯕꯕꯨ ꯐꯦꯁꯟ ꯇꯥꯅ ꯇꯧꯒꯦ ꯐꯦꯁꯜꯒ ꯇꯧꯔꯒ ꯃꯦꯀꯞꯒ ꯇꯧꯔꯒ ꯇꯧ ꯇꯥꯔꯤꯅꯦ wari shalai ni khungban tawam jida tilai ko bi suru bathaba adu aina thabak subam de la kanu haidro noi pabung na thina thina ngangbudo itaba ngamde ꯑꯩꯈꯣꯏ ꯄꯥꯕꯨꯡꯒꯤ ꯋꯥꯁꯦ ꯊꯝꯈꯣꯁꯦ ꯅꯣꯡꯃꯇꯁꯨ ꯀꯣꯏꯕꯁꯨ ꯄꯨꯕꯤꯗꯦ ꯅꯪꯒꯤ ꯊꯕꯛ ꯁꯨꯕꯝ ꯁꯤꯗ ꯍꯦꯛ ꯍꯦꯛ ꯂꯥꯛꯄꯁꯤꯅ ꯀꯣꯏ ꯂꯪꯕ ꯇꯥꯔꯦꯅꯦ aduna boina la kanu haire koibe mitang su lakhini ꯀꯣꯏꯕꯒꯤ ꯋꯥꯗꯣ ꯍꯌꯦꯡ ꯑꯣꯏꯍꯜꯂꯁꯦ ꯑꯗꯣ ꯁꯤ ꯐꯨꯔꯤꯠꯁꯦ ꯍꯌꯦꯡ ꯂꯤꯠꯂꯒ ꯂꯥꯛꯑꯣ ꯆꯥꯕ꯭ꯔꯥ ꯌꯦꯡꯒꯦꯁꯦ as yare yare ꯑꯣꯟꯊꯣꯔꯛꯑꯣꯕ yare nang lerdi dum chani pakkani kedorge ꯌꯥꯔꯅꯤ adu ai hayeng thabak layaba ꯑꯁ ꯌꯥꯝ ꯂꯥꯞꯀꯗꯕ ꯅꯠꯇꯦꯕ ꯑꯩꯈꯣꯏ ꯈꯨꯟꯒꯤ ꯆꯤꯡꯌꯥꯒꯤ ꯏꯅꯧ ꯃꯈꯣꯡꯗꯣ ꯑꯗꯨꯗ ꯎꯅꯒꯗꯕꯅꯦꯕ ꯉꯥꯏꯈꯣꯅꯦ ꯅꯪꯅ ꯃꯤꯒꯤ ꯊꯕꯛ ꯁꯨꯕꯅꯦꯅ ꯁꯨꯔꯤꯁꯦ ꯆꯥ ꯈꯛꯇꯪ ꯄꯤ ꯆꯥꯅꯕꯗꯤ ꯑꯃꯠꯇ ꯌꯥꯎꯗꯦ ꯑꯗꯨꯗ ꯑꯩꯅ ꯅꯪꯒꯤ ꯆꯥꯅꯕ ꯄꯣꯔꯛꯄꯅꯤ yare se ngakta phamge ꯑꯁ nang si pamu senan tharaga nei noi nang nei gi dam tu wa basi onthonu wa bi khreda na suena thaba halakpada sai sing thaba inkhang hektalo sinbirami ꯍꯦ ꯄꯪ ꯅꯪꯒꯤꯗꯃꯛꯇ ꯑꯩꯅ ꯋꯥꯗꯅ ꯀꯅꯥ ꯂꯥꯛꯑꯒ ꯋꯥꯕꯤꯗꯣꯏꯅꯣ ꯅꯪꯒꯤꯗꯃꯛꯇ ꯀꯅꯥ ꯂꯩꯔꯤꯒꯦ ꯑꯩ ꯅꯠꯇꯅ adorsu aigi thaba subamda nangna sabu puropuse mina ura phajadeba noi babungna soibu thin thi ngangi ꯉꯥꯡꯅꯤ ꯉꯥꯡꯖꯁꯅꯨ ꯃꯋꯥꯒ ꯑꯝꯇ ꯂꯧꯗꯦ ꯑꯗꯣ ꯊꯕꯛ ꯁꯨꯕꯗꯣ ꯌꯦꯡꯗꯅ ꯁꯨꯑꯕꯀꯣ ꯍꯌꯦꯡꯋꯥꯏ ꯑꯩ ꯊꯥꯛꯄ ꯉꯝꯃꯣꯏꯀꯣ ꯊꯕꯛꯇꯤ ꯑꯐꯪ ꯑꯐꯪꯕ ꯊꯕꯛ ꯁꯨꯒꯅꯤ ꯑꯩꯒꯤ ꯍꯛꯆꯥꯡꯗ ꯃꯤꯂꯨꯂꯤ ꯃꯈꯩ ꯑꯩ ꯊꯕꯛ ꯁꯨꯒꯅꯤ ꯄꯨꯟꯁꯤꯗꯤ ꯊꯕꯛꯅꯤ ꯃꯤꯅ ꯍꯥꯏꯅꯕ ꯃꯇꯤꯛ ꯆꯥꯕ ꯏꯃꯥ ꯄꯤꯌꯨ ꯁꯦ ꯂꯩꯕꯥꯛ ꯈꯨꯗꯨꯝ ꯆꯟꯒꯦ ꯅꯨꯃꯤꯠ ꯈꯨꯗꯤꯡꯒꯤ ꯊꯕꯛ ꯄꯤꯔꯕꯗꯤ ꯑꯩꯁꯨ ꯅꯨꯃꯤꯠ ꯈꯨꯗꯤꯡꯒꯤ ꯊꯕꯛ ꯁꯨꯒꯅꯤ ꯑꯦ ꯉꯥꯡꯕꯗꯤ ꯍꯩꯔꯦꯅꯦ ꯉꯥꯡꯕꯤꯌꯥ ꯁꯦ ꯑꯆꯥꯄꯣꯠꯁꯦ ꯍꯥꯟꯅ ꯑꯗꯨꯝ ꯆꯥꯈꯣ ꯒꯤꯂꯥꯁꯁꯦ ꯑꯅꯤ ꯁꯨꯗꯦ ꯅꯪ ꯇꯪꯈꯥꯏ ꯊꯛꯂꯣ ꯑꯩꯒꯤ ꯇꯪꯈꯥꯏ ꯈꯥꯛꯂꯣ ꯍꯦ ꯄꯪ ꯑꯩꯗꯤ ꯀꯔꯤꯝꯇ ꯆꯥꯅꯤꯡꯗꯦ ꯄꯨꯛꯁꯦ ꯑꯕꯨ ꯀꯥꯔꯤ ꯑꯗꯣ ꯈꯤꯇꯪꯗꯤ ꯈꯥꯛꯂꯛꯑꯣ ꯃꯄꯨꯔꯣꯏꯕꯅ ꯆꯥꯔꯝꯕ ꯑꯔꯦꯝ ꯑꯄꯥꯁꯦ ꯅꯨꯄꯤ ꯑꯣꯏꯕꯤꯅ ꯆꯥꯕꯗ ꯌꯥꯝ ꯐꯩ ꯑꯩꯁꯨ ꯅꯪꯒꯤ ꯑꯔꯦꯝꯕꯗꯣ ꯊꯛꯇꯣꯛꯑꯒꯦꯕ ꯁꯦ ꯑꯆꯥꯄꯣꯠꯁꯦ ꯆꯥꯁꯤꯜꯂꯣ ꯁꯦ ꯑꯩ ꯈꯨꯠꯁꯤ ꯌꯥꯝ ꯃꯣꯠꯂꯤ ꯆꯥꯔꯝ ꯊꯛꯑꯝꯗꯥꯏ ꯃꯤꯉꯣꯟꯗ ꯄꯤꯖ ꯄꯤꯊꯛ ꯇꯧꯔꯝꯗꯥꯏꯗ ꯈꯨꯠꯁꯤ ꯁꯥꯄꯣꯟꯅ ꯕꯤꯗ꯭ꯔꯤ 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 ꯅꯣꯏꯔ ꯍꯥꯃꯨ ꯍꯥꯏꯅꯔꯤꯗꯨꯗꯤ ꯍꯦ ꯑꯄꯪ ꯑꯗꯨꯗꯅꯦ ꯑꯩꯅ ꯅꯪꯁꯦ ꯑꯄꯪ ꯍꯥꯏꯁꯦ ꯍꯟꯖꯤꯟ ꯍꯟꯖꯤꯟꯅ ꯑꯄꯪ ꯍꯥꯏꯁꯦ ꯆꯦꯒꯞ ꯂꯩꯅ ꯈꯨꯠꯅ ꯀꯃꯥꯏꯅ ꯃꯩ ꯄꯥꯏꯗꯣꯏꯅꯣ ꯅꯪꯒꯤꯗꯃꯛꯇ ꯆꯦꯒꯞ ꯑꯩ ꯂꯩꯔꯤ ꯁꯦ ꯑꯆꯥꯄꯣꯠꯁꯦ ꯑꯩ ꯏꯟꯕꯤꯒꯦ ꯑꯩꯒꯤ ꯈꯨꯠꯁꯦ ꯁꯥꯄꯣꯟꯅ ꯕꯤꯔꯤ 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 ꯑꯣꯏꯔꯒ ꯍꯥꯝꯗꯣꯔꯛꯑꯕꯅꯦ ꯁꯦ ꯅꯪꯅ ꯏꯟꯕꯅ ꯈꯔꯁꯨ ꯍꯥꯎꯅꯤ ai ai asaporka ineghrene aina khut molam dodi aina sunongoda indibu yabone yanunga sidi khatang pharak tani aduma ai dai leite phana nang sira sune yanung dai dudi yare yare 네, 아이 저 horge고. ꯊꯕꯛ ꯁꯨꯕꯗꯨꯕꯨ ꯑꯗꯨꯃꯥꯏꯅ ꯁꯨꯕ꯭ꯔꯣ ꯑꯣꯟꯊꯣꯛꯅ ꯃꯤ ꯅꯥꯈ꯭ꯔꯦꯗ ꯁꯦ ꯑꯩ ꯇꯧꯒꯦꯁꯦ ꯑꯩ ꯇꯧꯒꯦ ꯍꯟꯗꯣꯛ ꯅꯣꯏ ꯅꯪꯒꯤ ꯅꯋꯣꯡꯅ ꯇꯧꯁꯦ ꯑꯩꯒꯤ ꯊꯃꯣꯏꯒꯤ ꯊꯋꯥꯟꯃꯤꯆꯥꯛꯁꯦ ꯃꯆꯦꯠ ꯃꯆꯦꯠ ꯀꯦꯟꯒꯗꯧꯔꯦ ꯑꯗꯨꯕꯨ ꯅꯣꯏ ꯅꯪ ꯑꯩꯒꯤ ꯅꯠꯇꯅ ꯀꯅꯥꯝꯇꯁꯨ ꯑꯣꯏꯕ ꯌꯥꯔꯣꯏ
ai nupi se ai budi thap yam lai ngamni Munan ki thabak subada nonoi nang na mateng panguse. yam phai Pangno nakai maseni angom mateng pangnabada kasu kaide. Adubu yengbada otaba thabakti toksi. Aiju kangbom kangnani kangnan. Hoi su nong thong bam ningon nong jam onga tawribi noi ni noi. Masi tanaraga maya sida yong paksini hek pijabu anaraga. ai su longjam munan masak nena hentak kangrum heng maladana